ꯃꯌꯥꯝ ꯄꯨꯟꯅ ꯁꯨꯃꯥꯏꯅ ꯌꯥꯎꯁꯟꯂꯛꯄꯁꯦ ꯑꯩꯈꯣꯏ ꯁꯨꯡꯁꯣꯏ ꯁꯣꯏꯗꯅ꯫ LUTFꯅ ꯍꯦꯜꯊꯀꯤ ꯏꯁꯨꯁꯤꯡꯒ ꯃꯔꯤ ꯂꯩꯅꯅ ꯇꯣꯉꯥꯟ ꯇꯣꯉꯥꯟꯕ ꯊꯕꯛ ꯊꯧꯔꯝ꯫ Jawaharlal Nehru Institute of Medical Science Blood Centre ꯄꯣꯔꯣꯝꯄꯥꯠ ꯏꯝꯐꯥꯜꯒ ꯈꯨꯠꯁꯝꯅꯗꯨꯅ ꯂꯤꯂꯣꯡ ꯌꯨꯅꯥꯏꯇꯦꯗ ꯗꯤꯕꯂꯞꯃꯦꯟ ꯐꯣꯔꯝ, LUDFꯅ ꯁꯤꯟꯗꯨꯅ ꯂꯤꯂꯣꯡ ꯎꯀꯨꯗ ꯂꯩꯕ LUDFꯀꯤ ꯍꯦꯗꯀ꯭ꯋꯥꯔꯇꯔꯗ ꯚꯂꯟꯇꯤꯌꯔꯤ ꯕ꯭ꯂꯗ ꯗꯣꯅꯦꯁꯟ ꯀꯦꯝꯞ ꯑꯃ ꯄꯥꯡꯊꯣꯛꯈ꯭ꯔꯦ꯫ LUDFꯀꯤ ꯃꯦꯝꯕꯔ 50ꯔꯣꯝꯅ ꯚꯂꯟꯇꯤꯌꯔꯤ ꯑꯣꯏꯅ ꯏ ꯄꯤꯈꯤꯕ ꯗꯣꯅꯦꯁꯟ ꯀꯦꯝꯞ ꯑꯗꯨꯒ ꯃꯔꯤ ꯂꯩꯅꯅ ꯖꯦꯅꯤꯝꯁ ꯍꯣꯁꯄꯤꯇꯥꯜꯒꯤ ꯃꯁꯛ ꯅꯥꯏꯔꯕ ꯗꯣꯛꯇꯔ ꯑꯃꯗꯤ ꯂꯤꯂꯣꯡ ꯌꯨꯅꯥꯏꯇꯦꯗ ꯗꯤꯕꯂꯞꯃꯦꯟ ꯐꯣꯔꯝꯒꯤ ꯑꯦꯗꯚꯥꯏꯖꯔ MD Nasir ꯈꯥꯟ ꯑꯦꯂꯥꯏꯁ ꯑꯣꯖꯥ ꯏꯃꯥꯝꯅ ꯏ ꯄꯤꯕꯒꯤ ꯀꯥꯟꯅꯕ ꯋꯥꯐꯝ ꯀꯌꯥ ꯐꯣꯡꯗꯣꯛꯇꯨꯅ ꯇꯤꯜꯂꯤꯕ ꯃꯤꯌꯥꯝꯕꯨ ꯇꯥꯍꯟꯈꯤ꯫ ꯂꯤꯂꯣꯡ ꯌꯨꯅꯥꯏꯇꯦꯗ ꯗꯤꯕꯂꯞꯃꯦꯟ ꯐꯣꯔꯝ, LUDF, ꯁꯝꯅꯔꯒ JN Institute of Medical Science, ꯃꯌꯥꯝꯅ ꯖꯦꯅꯤꯝꯁ ꯄꯣꯔꯣꯝꯄꯥꯠ ꯍꯥꯏꯅ ꯈꯪꯅꯔꯤꯕ ꯑꯁꯤꯒ ꯈꯨꯠꯁꯝꯅꯔꯒ ꯕ꯭ꯂꯗ ꯗꯣꯅꯦꯁꯟ ꯀꯦꯝꯞ ꯑꯃ ꯃꯐꯝꯁꯤꯃꯛꯇꯗ ꯍꯧꯖꯤꯛ ꯄꯥꯡꯊꯣꯛꯏ꯫ ꯇꯁꯦꯡꯅꯃꯛꯇꯤ ꯕ꯭ꯂꯗ ꯗꯣꯅꯦꯁꯟ ꯀꯦꯝꯞꯁꯤ ꯀꯔꯤꯒꯤ ꯄꯥꯡꯊꯣꯛꯏꯅꯣ ꯍꯥꯏꯕꯁꯤ ꯑꯩꯈꯣꯏ ꯃꯌꯥꯝꯁꯨ ꯂꯣꯏꯅ ꯈꯪꯅꯔꯤꯕ ꯑꯗꯨꯅꯤ꯫ ꯂꯩꯕꯥꯛ ꯃꯤꯌꯥꯝꯅ ꯍꯧꯖꯤꯛ ꯏꯒꯤ ꯑꯗꯨꯛꯀꯤ ꯃꯇꯤꯛ ꯋꯥꯅꯔꯕ ꯃꯇꯝꯁꯤꯗ ꯕ꯭ꯂꯗ ꯏ ꯗꯥꯟ ꯇꯧꯕ ꯍꯥꯏꯕꯁꯤ ꯑꯗꯨꯛꯀꯤꯃꯛ ꯌꯥꯝꯅ ꯃꯍꯤꯛ ꯆꯥꯎꯕ, ꯌꯥꯝꯅ ꯇꯉꯥꯏ ꯐꯗꯕ ꯑꯃ ꯑꯣꯏ ꯍꯥꯏꯅ ꯈꯟꯖꯔꯒ ꯑꯩꯈꯣꯏ ꯇꯧꯖꯕꯅꯤ꯫ ꯑꯩꯈꯣꯏꯅ ꯃꯃꯥꯡꯗ ꯉꯁꯤ ꯈꯛ ꯅꯠꯇꯕ ꯉꯁꯤꯁꯨ ꯕ꯭ꯂꯗ ꯗꯣꯅꯦꯁꯟ ꯀꯦꯝꯞ ꯑꯁꯤꯗ ꯃꯔꯨꯑꯣꯏꯅ ꯑꯩꯈꯣꯏꯒꯤ ꯇꯥꯔꯒꯦꯠꯁꯤ ꯃꯤ 50ꯅ ꯁꯣꯏꯗꯅꯃꯛꯀꯤ ꯄꯥꯟꯗꯝ ꯊꯝꯕꯅꯤ꯫ ꯕ꯭ꯂꯗ ꯗꯣꯅꯦꯁꯟ ꯀꯦꯝꯞ ꯑꯁꯤ ꯃꯤ 50ꯅ ꯑꯩꯈꯣꯏ ꯗꯣꯅꯦꯠ ꯇꯧꯕꯤꯒꯅꯤ ꯍꯥꯏꯅ ꯈꯟꯖꯩ꯫ ꯃꯃꯥꯡꯗꯁꯨ ꯑꯩꯈꯣꯏ ꯏ ꯗꯣꯅꯦꯁꯟ, ꯑꯩꯈꯣꯏꯒꯤ ꯕ꯭ꯂꯗ ꯗꯣꯅꯦꯁꯟ ꯀꯦꯝꯞ ꯑꯁꯤ ꯇꯧꯖꯈ꯭ꯔꯦ ꯍꯧꯔꯩꯕꯤ ꯃꯈꯥ ꯂꯩꯀꯥꯏ CHCꯗ꯫ ꯑꯗꯨ ꯃꯇꯝ ꯑꯗꯨꯗꯅ ꯂꯥꯏꯐ ꯁꯦꯚꯔꯒ ꯑꯃꯁꯨꯡ ꯔꯤꯝꯁ ꯍꯣꯁꯄꯤꯇꯥꯜꯒ ꯈꯨꯠꯁꯝꯅꯔꯒ ꯇꯧꯕꯅꯤ꯫ ꯉꯁꯤꯒꯤꯁꯤꯅ ꯖꯦꯅꯤꯝꯁꯀ ꯈꯨꯠꯁꯝꯅꯔꯒ ꯇꯧꯖꯕꯅꯤ꯫ ꯑꯩꯈꯣꯏꯅ ꯍꯦꯜꯊꯀꯤ, ꯃꯔꯨꯑꯣꯏꯅ ꯂꯤꯂꯣꯡ ꯀꯦꯟꯗ꯭ꯔꯒꯤ ꯃꯅꯨꯡꯁꯤꯗ ꯍꯦꯜꯊꯀꯤ ꯃꯔꯝꯗ ꯑꯩꯈꯣꯏꯅ ꯐ꯭ꯔꯤ ꯑꯥꯏ ꯀꯦꯝꯞ ꯇꯣꯉꯥꯟ ꯇꯣꯉꯥꯟꯕ ꯃꯐꯝ, ꯂꯤꯂꯣꯡ ꯑꯔꯥꯞꯇꯤ, ꯍꯧꯔꯩꯕꯤ ꯃꯈꯥ ꯂꯩꯀꯥꯏ ꯑꯁꯤꯅꯆꯤꯡꯕ ꯃꯐꯝꯗ ꯑꯩꯈꯣꯏ ꯐ꯭ꯔꯤ ꯑꯥꯏ ꯀꯦꯝꯞ ꯇꯧꯖꯈ꯭ꯔꯦ꯫ ꯍꯥꯔꯠꯀꯤ ꯀꯦꯝꯞꯁꯨ ꯑꯩꯈꯣꯏ ꯇꯧꯖꯈ꯭ꯔꯦ꯫ ꯂꯤꯂꯣꯡ ꯇꯥꯏꯔꯦꯟ ꯃꯈꯣꯡ LP ꯃꯗ꯭ꯔꯁꯥꯗ ꯑꯩꯈꯣꯏ ꯍꯥꯔꯠꯀꯤ ꯀꯦꯝꯞ ꯇꯧꯖꯈ꯭ꯔꯦ꯫ LUDFꯅ ꯍꯦꯜꯊꯀꯤ ꯏꯁꯨꯁꯤꯡꯒ ꯃꯔꯤ ꯂꯩꯅꯅ ꯇꯣꯉꯥꯟ ꯇꯣꯉꯥꯟꯕ ꯊꯕꯛ ꯊꯧꯔꯝ ꯄꯥꯡꯊꯣꯛꯈꯤꯕ ꯂꯩ꯫ ꯑꯗꯨ ꯑꯗꯨꯒ ꯏꯗꯨꯀꯦꯁꯟꯗꯁꯨ ꯑꯩꯈꯣꯏ ꯑꯇꯣꯞ ꯑꯇꯣꯞꯄ ꯌꯥꯝꯃꯦ ꯑꯩꯈꯣꯏꯅ ꯇꯧꯖꯔꯤꯁꯤ꯫ ꯑꯗꯨꯅ ꯃꯄꯨꯡ ꯑꯣꯏꯅ ꯉꯁꯤꯒꯤꯁꯤ ꯑꯩꯈꯣꯏꯅ ꯉꯁꯤꯒꯤꯗ ꯂꯥꯛꯆꯔꯒ ꯃꯔꯨꯑꯣꯏꯅ ꯂꯥꯛꯄꯤꯔꯤꯕ ꯖꯦꯅꯤꯝꯁꯀꯤ ꯁ꯭ꯔꯤ ꯑꯣꯀ꯭ꯔꯝ ꯖꯤꯇꯦꯟꯗ꯭ꯔ, ꯑꯦꯁꯣꯁꯤꯌꯦꯠ ꯄ꯭ꯔꯣꯐꯦꯁꯔ ꯖꯦꯅꯤꯝꯁꯀꯤ, ꯃꯍꯥꯛꯅ ꯂꯨꯆꯤꯡꯕ ꯇꯤꯝ ꯑꯃꯅ ꯂꯥꯛꯄꯤꯔꯒ ꯉꯁꯤ ꯕ꯭ꯂꯗ ꯗꯣꯅꯦꯁꯟ ꯀꯦꯝꯞ ꯑꯁꯤ ꯃꯐꯝꯁꯤꯃꯛꯇꯗ ꯑꯦꯔꯤꯌꯥ ꯄꯨꯟꯁꯤꯟꯅꯔꯒ ꯄꯥꯡꯊꯣꯛꯃꯤꯟꯅꯕꯁꯤ ꯑꯗꯨꯛꯀꯤ ꯃꯇꯤꯛ ꯑꯩꯈꯣꯏ ꯅꯨꯡꯉꯥꯏꯕ ꯐꯥꯎꯏ꯫ ꯃꯌꯥꯝꯅꯁꯨ ꯀꯣꯑꯣꯄꯔꯦꯁꯟ ꯄꯤ꯫ ꯑꯗꯨꯒ ꯃꯔꯨꯑꯣꯏꯅ ꯂꯝꯗꯝ ꯑꯁꯤꯗ, ꯂꯤꯂꯣꯡ ꯑꯁꯤꯗ ꯏꯒꯤ ꯑꯁꯤꯒꯨꯝꯕ ꯗꯣꯅꯦꯠ ꯇꯧꯕ ꯉꯝꯕꯒꯤ ꯈꯨꯗꯣꯡꯆꯥꯕ ꯐꯪꯕ ꯑꯁꯤ ꯌꯥꯝ ꯍꯦꯟꯅ ꯑꯩꯈꯣꯏ ꯊꯥꯒꯠꯅꯤꯡꯉꯥꯏꯅꯤ꯫ ꯑꯗꯨꯅ ꯑꯩꯅ ꯃꯄꯨꯡ ꯑꯣꯏꯅ ꯊꯝꯖꯅꯤꯡꯕꯗꯤ, ꯑꯅꯥ ꯑꯌꯦꯛꯇ ꯑꯩꯈꯣꯏꯅ ꯂꯤꯂꯣꯡꯒꯤ ꯑꯅꯥꯕ ꯃꯇꯝꯗ ꯏꯒꯤ ꯑꯋꯥꯕ ꯍꯦꯛ ꯂꯥꯛꯄꯁꯦ, ꯑꯩꯈꯣꯏꯅ ꯂꯤꯂꯣꯡꯗꯒꯤ ꯑꯅꯥꯕ ꯄꯦꯁꯦꯟ ꯌꯥꯝꯗ꯭ꯔꯕꯗ ꯃꯤ 40ꯃꯨꯛ, ꯏ ꯌꯨꯅꯤꯠ 40ꯃꯨꯛꯀꯤ ꯆꯥꯡ ꯑꯣꯏꯔꯅꯤ ꯍꯥꯏꯅ ꯑꯩ ꯈꯜꯂꯤ꯫ ꯑꯩꯈꯣꯏꯅ ꯏꯒꯤ LUDFꯅ ꯑꯩꯈꯣꯏ ꯑꯅꯥꯕꯁꯤꯡꯅ ꯏꯒꯤ ꯃꯇꯦꯡ ꯄꯥꯡꯖꯈꯤꯕꯁꯤ, ꯀꯦꯟꯁꯔꯒꯤ ꯑꯅꯥꯕꯗ, ꯑꯗꯨꯒ ꯃꯔꯨꯑꯣꯏꯅ ꯀꯤꯗꯅꯤ ꯇ꯭ꯔꯥꯟꯁꯄ꯭ꯂꯥꯟ ꯇꯧꯔꯛꯄ ꯄꯦꯁꯦꯟꯁꯤꯡꯁꯤꯗ ꯏꯒꯤ ꯗꯔꯀꯥꯔ ꯂꯩꯔꯛꯄ ꯃꯇꯝꯗ ꯑꯇꯣꯞ ꯑꯇꯣꯞꯄ ꯖꯦꯅꯤꯝꯁ ꯑꯃꯁꯨꯡ ꯔꯤꯝꯁꯇ, ꯁꯤꯖꯗ ꯑꯩꯈꯣꯏ ꯑꯅꯥ ꯑꯌꯦꯛ ꯂꯥꯛꯄ ꯃꯇꯝꯗ LUDFꯅ ꯏꯒꯤ ꯃꯇꯦꯡ ꯇꯧꯕ ꯉꯝꯖꯈꯤꯕ ꯑꯁꯤꯃꯛ ꯌꯥꯝꯅ ꯍꯦꯟꯅ ꯂꯥꯏꯕꯛ ꯐꯕꯅꯤ꯫ ꯑꯗꯨꯅ ꯏꯕꯨ ꯃꯇꯦꯡ ꯄꯥꯡꯕ ꯉꯝꯖꯕ ꯑꯁꯤꯒꯤꯁꯤꯗ ꯑꯩꯈꯣꯏꯅ ꯃꯔꯨꯑꯣꯏꯅ ꯍꯥꯏꯖꯅꯤꯡꯕꯗꯤ, ꯑꯩꯈꯣꯏꯒꯤ LUDFꯀꯤ ꯃꯦꯗꯤꯀꯦꯜ ꯇꯤꯝꯗ ꯃꯔꯨꯑꯣꯏꯕ ꯗꯣꯛꯇꯔ ꯑꯣꯏꯕꯤꯔꯤꯕ, ꯑꯩꯒꯤ ꯌꯦꯠ ꯊꯪꯕꯗ ꯂꯩꯕꯤꯔꯤꯕ ꯁ꯭ꯔꯤ ꯖꯅꯥꯕ ꯃꯨꯍꯝꯃꯗ ꯋꯥꯍꯤꯗꯨꯔ ꯔꯍꯃꯥꯟ, ꯃꯍꯥꯛꯅ ꯂꯨꯆꯤꯡꯕ ꯑꯩꯈꯣꯏ ꯃꯦꯗꯤꯀꯦꯜ ꯇꯤꯝ ꯑꯃꯅ ꯑꯩꯈꯣꯏ ꯇꯧꯔꯛꯏꯕ ꯊꯕꯛ ꯊꯧꯔꯝ ꯈꯨꯗꯤꯡꯃꯛꯇ ꯍꯦꯜꯊꯀꯤ ꯏꯁꯨꯁꯤꯡꯗ ꯃꯍꯥꯛꯅ ꯃꯄꯨꯡ ꯑꯣꯏꯕ ꯂꯨꯆꯤꯡꯕ ꯑꯃ ꯑꯣꯏꯅ ꯂꯧꯕꯤꯔꯒ ꯒꯥꯏꯗ ꯇꯧꯕꯤꯕ, ꯃꯍꯥꯛꯀꯤ ꯃꯈꯥꯗ ꯑꯩꯈꯣꯏ ꯍꯣꯠꯅꯖꯕꯁꯤ ꯃꯁꯤꯃꯁꯨ ꯌꯥꯝꯅ ꯍꯦꯟꯅ ꯂꯥꯏꯕꯛ ꯐꯩ꯫ ꯃꯔꯨꯑꯣꯏꯅ ꯏꯁꯤ ꯑꯩꯈꯣꯏ ꯏ ꯈꯛꯀꯤ ꯅꯠꯇꯕ, ꯑꯩꯈꯣꯏꯒꯤ ꯐꯣꯔꯝꯒꯤ ꯆꯠꯅ ꯀꯥꯡꯂꯣꯟ ꯍꯥꯏꯇꯥꯔꯦ, ꯏꯒꯤ ꯑꯋꯥꯠꯄ ꯂꯩꯔꯛꯄ, ꯑꯗꯒꯤ ꯑꯅꯥ ꯑꯌꯦꯛ ꯂꯩꯔꯛꯄ, ꯅꯦꯆꯔꯦꯜ ꯀꯦꯂꯥꯃꯤꯇꯤꯁꯀꯤ ꯃꯇꯝꯗ ꯑꯩꯈꯣꯏ ꯑꯗꯨꯛꯀꯤ ꯃꯇꯤꯛ ꯑꯋꯥꯕ ꯇꯥꯔꯛꯄ, ꯏꯁꯤꯡ ꯏꯆꯥꯎꯒꯤ ꯃꯇꯝꯗ, ꯑꯗꯨꯒ ꯃꯃꯥꯡꯗ ꯍꯦꯜ ꯁ꯭ꯇꯣꯔꯝ, ꯔꯦꯟꯅ ꯁꯣꯛꯍꯟꯈꯤꯕꯗ ꯑꯩꯈꯣꯏ ꯐꯣꯔꯝꯒꯤ ꯃꯦꯝꯕꯔꯁꯤꯡꯅ ꯑꯃꯒ ꯑꯃꯒ ꯃꯇꯦꯡ ꯄꯥꯡꯃꯤꯟꯅꯕꯁꯤ ꯌꯥꯝ ꯍꯦꯟꯅ ꯑꯩꯈꯣꯏ ꯐꯣꯔꯝꯒꯤ ꯑꯣꯏꯕ ꯑꯗꯨꯛꯀꯤ ꯃꯇꯤꯛ ꯄꯦꯟꯖꯕ ꯁꯥꯔꯚꯤꯁ ꯑꯃꯅꯤ꯫ ꯑꯗꯨꯅ ꯃꯈꯥ ꯇꯥꯅ ꯃꯁꯤꯒꯤ ꯁꯥꯔꯚꯤꯁꯁꯤ ꯄꯤꯕ ꯉꯝꯅꯅꯕ ꯃꯤꯌꯥꯝꯅ ꯉꯁꯤ ꯐꯪꯉꯤꯕ ꯀꯣꯑꯣꯄꯔꯦꯁꯟ, ꯁꯣꯍꯖꯣꯒ ꯑꯁꯤꯒꯨꯝꯅ LUDFꯅ ꯄꯥꯏꯈꯠꯂꯛꯄ ꯃꯈꯥ ꯇꯥꯕ ꯁꯣꯔꯖꯣꯛꯁꯤꯡꯗ, ꯊꯕꯛ ꯊꯧꯔꯝꯁꯤꯡꯗ ꯁꯣꯔꯖꯣꯛ ꯄꯤꯅꯕꯤꯌꯨ ꯍꯥꯏꯕ ꯋꯥꯍꯩꯁꯤ ꯑꯩ ꯊꯝꯖꯔꯤ꯫ ꯍꯥꯏꯔꯤꯕ ꯋꯥꯍꯩ ꯈꯔꯁꯤ ꯍꯥꯏꯔꯒ ꯇꯦꯟꯁꯤꯟꯖꯒꯦ꯫ Thank you all. ꯉꯁꯥꯏ ꯀꯩꯅꯣꯗ ꯗꯥꯛꯇꯔꯅ ꯈꯔ ꯑꯦꯋꯥꯔꯅꯦꯁ ꯄꯤꯍꯧꯔꯗꯤ BP stroke ꯇꯧꯕ ꯍꯟꯊꯩ꯫ ꯗꯥꯛꯇꯔ ꯒꯤꯇꯟꯗ ꯂꯨꯍꯣꯡꯕ ꯑꯩꯈꯣꯏꯅ ꯑꯣꯏꯅ ꯐꯝꯃꯤ꯫ ꯏ ꯍꯥꯏꯁꯤꯗꯤ ꯃꯥꯔꯀꯦꯠꯇ ꯐꯪꯕ ꯅꯠꯇꯦ, ꯁꯥꯕ ꯌꯥꯔꯨꯕ ꯅꯠꯇꯦ꯫ ꯗꯔꯀꯥꯔ ꯑꯣꯏꯔꯀꯥꯟꯗ ꯀꯅꯥꯒꯨꯝꯕ ꯑꯃꯅ ꯄꯤꯗ꯭ꯔꯗꯤ ꯃꯥꯒꯤ ꯂꯩꯇꯦ ꯍꯥꯏꯕ꯫ ꯗꯔꯀꯥꯔ ꯑꯣꯏꯔꯀꯥꯟꯗ ꯍꯦꯛꯇ ꯉꯁꯥꯏꯒꯤ ꯁꯣꯛ ꯆꯠꯂꯛꯑꯀꯥꯟꯗ, ꯕ꯭ꯂꯤꯗꯤꯡ ꯇꯧꯔꯛꯑꯀꯥꯟꯗ, ꯏꯒꯤ ꯗꯔꯀꯥꯔ, ꯏꯃꯥꯔꯖꯦꯟꯁꯤꯅ ꯗꯔꯀꯥꯔ ꯑꯣꯏꯈꯠꯂꯛꯑꯀꯥꯟꯗꯨꯗ ꯃꯥꯔꯀꯦꯠꯇꯒꯤ ꯃꯍꯨꯠ ꯁꯤꯟꯕ ꯌꯥꯕ ꯄꯣꯠ ꯑꯝꯇ ꯂꯩꯇꯦ꯫ ꯑꯗꯨ ꯀꯥꯟꯗ ꯅꯣꯏꯅ ꯉꯁꯤ ꯄꯤꯔꯤꯕ ꯏꯁꯤꯒꯤ ꯚꯦꯂꯨꯁꯤ ꯌꯥꯝ ꯁꯥꯊꯤꯅ ꯋꯥꯡꯉꯦꯕ ꯑꯅꯥꯕꯗꯨꯗꯗꯤ꯫ ꯄꯨꯔꯥ ꯃꯥꯒꯤ ꯂꯥꯏꯐꯇꯨꯃꯛ ꯀꯟꯗꯣꯏꯅꯦꯕ꯫ ꯁꯤꯁꯤꯃ ꯅꯝꯕꯔ 1 ꯀꯥꯟꯅꯕ ꯂꯩꯔꯦ꯫ ꯑꯗꯨ ꯅꯠꯇꯕ ꯏꯁꯥꯗ ꯄꯤꯔꯤꯕ ꯑꯩꯈꯣꯏꯗ ꯀꯥꯟꯅꯕ ꯌꯥꯝ ꯂꯩꯔꯦ꯫ ꯍꯧꯖꯤꯛ ꯁ꯭ꯇꯗꯤ ꯃꯌꯥꯝ ꯑꯃ ꯇꯧꯏꯀꯣ, ꯑꯩꯈꯣꯏꯒꯤ ꯋꯥꯔꯜ ꯋꯥꯏꯗ ꯕ꯭ꯂꯗ ꯗꯣꯅꯦꯁꯟ ꯍꯥꯏꯁꯤꯗꯤ ꯋꯥꯔꯜ ꯋꯥꯏꯗ ꯑꯩꯅ ꯅꯨꯡꯇꯤꯒꯤ ꯂꯦꯞꯄ ꯅꯥꯏꯗꯅ ꯃꯤꯂꯤꯌꯟꯁꯇ ꯄꯤꯔꯤꯅꯤ꯫ ꯁꯤꯒꯤ ꯁ꯭ꯇꯗꯤꯁꯤꯗ ꯐꯪꯕꯁꯤ ꯀꯔꯤ ꯐꯪꯒꯦꯕꯨ, ꯔꯤꯒꯨꯂꯔ ꯑꯣꯏꯅ ꯕ꯭ꯂꯗꯁꯦ ꯗꯣꯅꯦꯠ ꯇꯧꯔꯒꯗꯤ ꯑꯩꯈꯣꯏꯒꯤ ꯍꯛꯆꯥꯡꯗ ꯍꯥꯔꯠ ꯑꯦꯇꯦꯛ ꯇꯧꯕꯁꯨ ꯍꯟꯊꯩ꯫ ꯍꯥꯔꯠ ꯑꯦꯇꯦꯛ ꯇꯧꯕ ꯍꯟꯊꯩ꯫ ꯑꯗꯣ ꯏ ꯍꯥꯏꯕ ꯄꯣꯠꯁꯦ ꯃꯔꯨ ꯑꯣꯏꯅ ꯁꯤꯗ ꯃꯥꯡꯉꯤꯁꯦ ꯑꯩꯈꯣꯏꯒꯤ ꯔꯦꯗ ꯁꯦꯜ ꯂꯩꯔꯦꯀꯣ꯫ ꯑꯩꯈꯣꯏ ꯃꯌꯥꯝꯁꯨ ꯂꯣꯏ ꯈꯪꯉꯝꯃꯅꯤ ꯏꯗ ꯀꯩꯀꯩ ꯀꯝꯄꯣꯅꯦꯟ ꯌꯥꯎꯒꯦ꯫ ꯔꯦꯗ ꯁꯦꯜ ꯍꯥꯏꯕ ꯑꯃ ꯂꯩ, ꯄ꯭ꯂꯦꯠꯂꯦꯠ ꯍꯥꯏꯕ ꯑꯃ ꯂꯩ, ꯋꯥꯏꯠ ꯕ꯭ꯂꯗ ꯁꯦꯜ ꯍꯥꯏꯕ ꯑꯃ ꯂꯩ, ꯄ꯭ꯂꯥꯁꯃꯥ ꯍꯥꯏꯕ ꯑꯃ ꯂꯩ꯫ ꯑꯗ ꯍꯥꯏꯔꯤꯕ ꯄꯣꯠꯁꯦ ꯑꯩꯅ ꯉꯁꯤ ꯏꯁꯤ ꯄꯤꯊꯣꯛꯈ꯭ꯔꯒ ꯄꯔꯃꯥꯅꯦꯟ ꯑꯣꯏꯅ ꯃꯥꯡꯕ ꯄꯣꯠ ꯁꯨꯡꯅꯠ ꯅꯠꯇꯦ꯫ ꯑꯩꯒꯤ ꯈꯨꯠ ꯑꯃ ꯈꯣꯡ ꯑꯃ ꯀꯛꯈꯤꯕꯗꯨ ꯅꯠꯇꯦꯕ꯫ ꯀꯩꯒꯤꯅꯣꯕꯨ ꯍꯥꯏꯔꯤꯕ ꯁꯦꯜꯁꯤꯡꯁꯤꯒꯤ ꯃꯄꯨꯟꯁꯤꯁꯦ ꯑꯁꯨꯛꯀꯤ ꯃꯇꯤꯛ ꯇꯦꯜꯂꯦ ꯍꯥꯏꯕ꯫ ꯈ꯭ꯋꯥꯏ ꯁꯥꯡꯕꯁꯤ ꯃꯔꯛꯁꯤꯗ ꯔꯦꯗ ꯁꯦꯜꯁꯤꯅꯤ, ꯑꯉꯥꯡꯕ ꯁꯦꯜꯁꯦ꯫ ꯔꯦꯗ ꯁꯦꯜꯁꯤ ꯃꯥꯒꯤ ꯂꯥꯏꯐ ꯁ꯭ꯄꯥꯟꯁꯤ 120 ꯗꯦꯖ꯫ 120 ꯗꯦꯖ ꯍꯥꯏꯕꯁꯤꯗ ꯑꯃꯨꯛ ꯀꯔꯤ ꯂꯩꯒꯦꯕꯨ, ꯃꯥꯅ ꯉꯁꯤ ꯄꯤꯔꯤꯕ ꯏꯁꯤꯗꯗꯤ ꯉꯁꯤ ꯁꯤꯒꯗꯕ ꯁꯦꯜꯁꯨ ꯃꯌꯥꯝ ꯌꯥꯎꯔꯝꯒꯅꯦꯕ꯫ ꯑꯗꯨꯒ ꯉꯁꯤꯈꯛ ꯁꯦꯝꯕꯁꯨ ꯌꯥꯎꯔꯝꯒꯅꯦꯕ꯫ ꯃꯤꯛꯁꯆꯔ ꯑꯣꯐ ꯑꯦꯖꯦꯁꯅꯦꯕ ꯌꯥꯎꯗꯣꯏꯁꯦ꯫ ꯑꯗꯨꯅ 120 ꯗꯦꯖ ꯂꯣꯏ ꯍꯤꯡꯅꯤ ꯍꯥꯏ ꯌꯥꯗꯦꯕ ꯑꯩꯈꯣꯏꯒꯤ ꯄꯣꯠꯁꯦ꯫ ꯀꯩꯒꯨꯝꯕ ꯃꯥꯅ ꯄꯤꯔꯝꯗ꯭ꯔꯦꯅ ꯈꯜꯂꯣ, 120 ꯗꯦꯖ ꯁꯨꯔꯛꯄ ꯄꯣꯠꯇꯨꯗꯤ ꯍꯛꯆꯥꯡ ꯃꯅꯨꯡꯗ ꯑꯗꯨꯝ ꯁꯤꯖꯤꯟꯗꯣꯏꯅꯦ꯫ ꯁꯤꯒꯤ ꯐꯠꯇꯕ ꯌꯥꯝ ꯂꯩ ꯍꯥꯏꯔꯛꯀꯦꯕꯀꯣ꯫ ꯑꯗ ꯑꯍꯥꯟꯕꯗ ꯁꯦꯜꯒꯤ ꯂꯥꯏꯐ ꯁ꯭ꯄꯥꯟꯁꯦ ꯈꯪꯁꯦꯕ꯫ ꯑꯗ ꯉꯁꯥꯏ ꯄ꯭ꯂꯦꯠꯂꯦꯠ ꯍꯥꯏꯔꯤꯕ ꯄꯣꯠꯇꯨꯗꯤ 7 ꯇꯨ 10 ꯗꯦꯖ ꯈꯛꯇꯅꯤ ꯃꯥ ꯍꯤꯡꯗꯣꯏꯁꯦ꯫ ꯑꯗꯨꯒꯤ ꯃꯇꯨꯡꯗꯗꯤ ꯍꯛꯆꯥꯡ ꯃꯅꯨꯡꯗ ꯑꯗꯨꯝ ꯁꯤꯖꯤꯜꯂ ꯂꯩꯗꯣꯔꯝꯅꯤꯀꯣ꯫ ꯑꯗꯨꯒ ꯑꯃꯨꯛ WBC, white blood ꯁꯦꯜꯁꯤꯁꯨ 3 ꯗꯦꯖ ꯃꯨꯛꯇꯅꯦꯕ ꯍꯤꯡꯉꯤꯁꯦ ꯍꯛꯆꯥꯡ ꯃꯅꯨꯡꯗ꯫ ꯑꯗꯨꯅ ꯏꯁꯤ ꯄꯤꯈꯤꯕꯗ ꯄꯔꯃꯅꯦꯟꯠꯂꯤ ꯃꯥꯡꯕ ꯂꯩꯇꯦ꯫ ꯑꯌꯥꯝꯕꯗꯤ ꯄ꯭ꯂꯥꯁꯃꯥꯅ ꯑꯩꯈꯣꯏꯒꯤ ꯃꯍꯤꯒꯤ ꯁꯔꯨꯛꯁꯤ, ꯑꯌꯥꯝꯕ ꯏꯁꯤꯡꯒꯤ ꯁꯔꯨꯛ, ꯄ꯭ꯔꯣꯇꯤꯟ ꯈꯔ, ꯁꯤꯒꯤ ꯄꯣꯠꯁꯤꯗꯤ ꯅꯪꯅ ꯉꯁꯤ ꯄꯤꯔꯝꯃꯒ ꯋꯤꯗꯤꯟ 24 ꯇꯨ 48 ꯑꯋꯥꯔꯁ, ꯅꯣꯡꯃ ꯅꯤꯅꯤꯗ ꯑꯗꯨꯝ ꯃꯁꯥ ꯃꯊꯟꯇ꯫ ꯑꯗ ꯔꯦꯗ ꯁꯦꯜꯁꯤ ꯍꯟꯖꯤꯟꯕꯗ ꯈꯔ ꯀꯨꯏꯅ ꯆꯪꯉꯤ꯫ ꯁꯤꯁꯤꯅ 4 ꯋꯤꯛꯁꯀꯨꯝꯕ ꯆꯪꯉꯤ ꯍꯥꯏꯕ꯫ ꯑꯗꯨꯒ ꯉꯁꯥꯏꯒꯤ ꯄ꯭ꯂꯦꯠꯂꯦꯠ ꯀꯥꯏꯗꯨꯗꯤ 3-4 ꯗꯦꯖꯇ, ꯑꯗꯨꯒ ꯉꯁꯥꯏꯒꯤ WBCꯗꯤ ꯋꯤꯗꯤꯟ ꯑꯋꯥꯔꯁꯇ ꯍꯟꯖꯤꯜꯂꯛꯑꯦ꯫ ꯄꯣꯠ ꯄꯤꯔꯤꯕ ꯄꯣꯠꯁꯦ ꯂꯣꯏ ꯍꯟꯖꯤꯜꯂꯛꯀꯅꯦꯕ ꯌꯥꯝ ꯊꯨꯅ꯫ ꯑꯗꯣ ꯑꯩ ꯑꯃꯨꯛ ꯍꯥꯏꯒꯦꯕ, ꯍꯟꯖꯤꯟꯗ꯭ꯔꯁꯨ ꯌꯥꯕ ꯄꯣꯠꯅꯦꯕ ꯌꯥꯝ꯫ ꯑꯩꯈꯣꯏꯒꯤ ꯕꯣꯗꯤꯁꯤꯗꯩꯗ ꯅꯦꯆꯔꯅ ꯄꯤꯕꯤꯔꯝꯃꯤꯁꯦ ꯃꯤ ꯑꯃꯗ ꯔꯤꯖꯥꯕ ꯌꯥꯝ ꯄꯤꯔꯝꯃꯦꯕ꯫ ꯐꯤꯖꯤꯑꯣꯂꯣꯖꯤꯀꯦꯜ ꯔꯤꯖꯥꯕ ꯀꯧꯋꯦꯕ ꯑꯩꯈꯣꯏꯅ꯫ ꯑꯩꯈꯣꯏꯒꯤ ꯍꯛꯆꯥꯡꯗ ꯌꯥꯎꯔꯤꯕ ꯏꯁꯤꯒꯤ, ꯑꯄꯨꯟꯕ ꯏꯁꯤꯒꯤ 15%ꯁꯦ ꯂꯧꯊꯣꯛꯄ ꯀꯥꯟꯗ ꯏꯁꯥꯗ ꯀꯔꯤꯁꯨ ꯆꯦꯟꯖ ꯂꯩꯇꯦ ꯍꯥꯏꯕ꯫ ꯀꯔꯤ, ꯅꯪ BP ꯍꯣꯡꯉꯣꯏ, ꯄꯜꯁ ꯍꯣꯡꯉꯣꯏ꯫ ꯁꯤ 15% ꯏꯁꯥꯗꯒꯤ ꯃꯥꯡꯈꯤꯕ ꯀꯥꯟꯗ ꯑꯍꯣꯡꯕ ꯑꯃꯠꯇ ꯂꯩꯇꯦꯕ꯫ ꯃꯥꯡꯈ꯭ꯔꯁꯨ ꯌꯥꯔꯦ ꯍꯥꯏꯕꯅꯦꯕ ꯐꯤꯖꯤꯑꯣꯂꯣꯖꯤꯀꯦꯜ ꯔꯤꯖꯥꯕ꯫ ꯑꯗꯨꯕꯨ ꯃꯥꯡꯈ꯭ꯔꯁꯨ ꯌꯥꯔꯦ ꯍꯥꯏꯔꯤꯕ ꯄꯣꯠꯁꯦ ꯑꯗꯨꯝ ꯍꯟꯖꯤꯜꯂꯛꯀꯅꯦꯕ ꯌꯥꯝ ꯊꯨꯅ꯫ ꯚꯣꯂꯨꯝꯗꯨꯗꯤ ꯋꯤꯗꯤꯟ 24 ꯑꯋꯥꯔꯗ ꯑꯗꯨꯝ ꯍꯟꯖꯤꯜꯂꯛꯑꯦ꯫ ꯑꯗꯨꯒ ꯑꯇꯩ ꯑꯇꯩꯗꯨꯅ ꯈꯔ ꯅꯨꯃꯤꯠ ꯈꯔꯅꯤ ꯆꯪꯕ, ꯍꯞꯇꯥ ꯈꯔꯅꯤ ꯆꯪꯕ ꯃꯇꯝ꯫ ꯑꯗꯨꯅꯅꯦ ꯑꯩꯈꯣꯏꯅ ꯏ ꯔꯤꯒꯨꯂꯔ ꯅꯥꯏꯅ ꯄꯤꯕꯤꯌꯨ, ꯊꯥ 3 ꯈꯨꯗꯤꯡꯒꯤ ꯄꯤꯕꯤꯌꯨ ꯅꯨꯄꯥꯗ, ꯅꯨꯄꯤꯗꯅ ꯊꯥ 4 ꯈꯨꯗꯤꯡꯒꯤ ꯄꯤꯕꯤꯌꯨ ꯍꯥꯏꯁꯦ꯫ ꯍꯦꯜꯗꯤ ꯑꯣꯏꯕ ꯃꯤ ꯈꯨꯗꯤꯡꯃꯛ ꯌꯥꯕ ꯌꯥꯗꯕꯗꯤ ꯂꯩꯒꯅꯤ, ꯑꯗꯣ ꯗꯥꯛꯇꯔꯅ ꯆꯦꯛ ꯇꯧꯔꯒ ꯑꯗꯨꯝ ꯈꯪꯅꯦꯕ ꯑꯗꯨꯒꯤ ꯄꯣꯠꯇꯣ꯫ ꯂꯤꯂꯣꯡ 2ꯁꯤꯗ ꯑꯩꯈꯣꯏꯒꯤ ꯑꯣꯖꯥ ꯏꯃꯥꯝꯒꯤ ꯖꯒꯥꯁꯤꯗ ꯚꯣꯂꯨꯟꯇꯔꯤ ꯕ꯭ꯂꯗ ꯗꯣꯅꯦꯁꯟ ꯀꯦꯝꯞ ꯑꯃ ꯇꯧꯁꯤ ꯍꯥꯏꯅ ꯑꯩꯈꯣꯏꯗ ꯍꯥꯏꯕꯤꯔꯛꯄꯅꯤ꯫ ꯉꯁꯤꯗꯒꯤ ꯅꯨꯃꯤꯠ 10ꯅꯤꯃꯨꯛꯀꯤ ꯃꯃꯥꯡꯗ ꯍꯥꯏꯇꯥꯔꯦ, outdoor voluntary blood donation camp ꯑꯃ꯫ ꯑꯗꯣ ꯌꯥꯝꯅ ꯇꯣꯏꯅꯁꯨ ꯁꯣꯝ ꯃꯥꯏꯀꯩꯁꯤꯗ ꯑꯩꯈꯣꯏꯒꯤ ꯑꯣꯏꯅꯗꯤ ꯉꯁꯤꯅ ꯑꯍꯥꯟꯕꯅꯤ ꯍꯥꯏꯕ ꯇꯥꯔꯦ, ꯁꯨꯃꯥꯏꯅ ꯚꯣꯂꯨꯟꯇꯔꯤ ꯕ꯭ꯂꯗ ꯗꯣꯅꯦꯁꯟ ꯀꯦꯝꯞ ꯇꯧꯕꯁꯦ꯫ ꯉꯁꯤꯒꯤ ꯀꯦꯝꯞꯁꯤꯗ ꯆꯥꯎꯔꯥꯛꯅ ꯚꯣꯂꯨꯟꯇꯔꯤ ꯕ꯭ꯂꯗ ꯗꯣꯅꯔ 50ꯃꯨꯛ ꯑꯩꯈꯣꯏ ꯑꯦꯛꯁꯄꯦꯛ ꯇꯧꯏ꯫ ꯍꯧꯖꯤꯛ ꯑꯩꯈꯣꯏꯒꯤ ꯇꯤꯝ, ꯑꯩꯈꯣꯏ ꯖꯦꯅꯤꯝꯁꯀꯤ ꯇꯤꯝꯁꯨ, ꯏꯟꯀ꯭ꯂꯨꯗꯤꯡ ꯑꯩꯈꯣꯏ ꯗꯣꯛꯇꯔ ꯑꯅꯤ, ꯇꯦꯛꯅꯤꯁꯤꯌꯥꯟ ꯃꯉꯥ, ꯅꯔꯁ ꯑꯃ, ꯑꯇꯣꯞꯄ ꯁꯄꯣꯔꯠ ꯁ꯭ꯇꯥꯐ ꯑꯍꯨꯝ ꯃꯔꯤꯒ ꯂꯣꯏꯅꯅ ꯂꯥꯛꯆꯕꯅꯤ꯫ ꯉꯁꯤ ꯁꯨꯃꯥꯏꯅ ꯃꯌꯥꯝꯅ ꯃꯥꯏꯀꯩ ꯁꯣꯝꯗ ꯚꯣꯂꯨꯟꯇꯔꯤ ꯕ꯭ꯂꯗ ꯗꯣꯅꯦꯁꯟꯒꯤ ꯏꯍꯧ ꯑꯃ ꯂꯥꯛꯄ ꯍꯧꯕꯁꯦ ꯇꯁꯦꯡꯅ ꯑꯩꯈꯣꯏ ꯌꯥꯝ ꯅꯨꯡꯉꯥꯏꯖꯩ꯫ ꯃꯅꯤꯄꯨꯔꯒꯤ ꯑꯣꯏꯅ ꯚꯣꯂꯨꯟꯇꯔꯤ ꯕ꯭ꯂꯗ ꯗꯣꯅꯦꯁꯟ ꯔꯦꯠ ꯑꯁꯤ ꯌꯥꯝꯅ ꯅꯦꯝꯃꯤ ꯍꯥꯏꯇꯥꯔꯦ꯫ ꯑꯣꯜ ꯏꯟꯗꯤꯌꯥꯒꯤ ꯂꯦꯚꯦꯜꯗ one of the lowest state ꯑꯣꯏꯔꯒ ꯂꯩ꯫ ꯍꯥꯏꯔꯤꯕ ꯄꯣꯠꯁꯤ ꯑꯩꯈꯣꯏꯒꯤ ꯅꯦꯁꯅꯦꯜ ꯕ꯭ꯂꯗ ꯇ꯭ꯔꯥꯟꯁꯐ꯭ꯌꯨꯖꯟ ꯀꯥꯎꯟꯁꯤꯜ ꯅꯠꯇ꯭ꯔꯒ WHOꯅ ꯄꯤꯕ 100% voluntary blood donation of all collected units ꯍꯥꯏꯅ ꯑꯩꯈꯣꯏꯅ ꯕ꯭ꯂꯗ ꯕꯦꯡꯛꯇ ꯊꯝꯂꯤꯕ ꯏꯒꯤ ꯁ꯭ꯇꯣꯛ ꯈꯨꯗꯤꯡꯃꯛ ꯚꯣꯂꯨꯟꯇꯔꯤ ꯕ꯭ꯂꯗ ꯗꯣꯅꯔꯗꯒꯤ ꯀꯂꯦꯛꯁꯟ ꯇꯧꯕ ꯍꯥꯏꯕ ꯄꯥꯟꯗꯝꯗꯣ, ꯒꯣꯜꯗꯣ, ꯑꯗꯨ ꯐꯪꯅꯕꯗ ꯃꯌꯥꯝ ꯄꯨꯟꯅ ꯁꯨꯃꯥꯏꯅ ꯌꯥꯎꯁꯤꯜꯂꯛꯄꯁꯦ ꯑꯩꯈꯣꯏ ꯁꯨꯡꯁꯣꯏ ꯁꯣꯏꯗꯅ ꯑꯩꯈꯣꯏꯒꯤ ꯁ꯭ꯇꯦꯠ ꯑꯁꯤꯁꯨ ꯑꯊꯨꯕ ꯃꯇꯝꯗ ꯀꯩꯅꯣꯅ ꯑꯩꯈꯣꯏꯒꯤ ꯅꯦꯁꯅꯦꯜ ꯇꯥꯔꯒꯦꯠ ꯑꯁꯤ ꯌꯧꯕꯗ ꯆꯥꯎꯅ ꯃꯇꯦꯡ ꯄꯥꯡꯒꯅꯦꯅ ꯑꯩꯅ ꯍꯥꯏꯖꯒꯦ꯫ ꯉꯁꯤ ꯖꯦꯅꯤꯝꯁꯇ ꯑꯩꯒꯤ ꯏꯀꯨꯕꯣꯛꯀꯤ ꯑꯅꯥꯕꯁꯤꯗ ꯂꯤꯂꯣꯡ ꯌꯨꯅꯥꯏꯇꯦꯗ ꯗꯤꯕꯂꯞꯃꯦꯟ ꯐꯣꯔꯝꯅ ꯏꯒꯤ ꯃꯇꯦꯡ ꯄꯥꯡꯕꯤꯗꯨꯅ ꯏ ꯅꯤꯄꯥꯟ ꯗꯣꯅꯦꯠ ꯇꯧꯕꯤꯔꯝꯕꯒꯤꯗꯃꯛꯇ ꯉꯁꯤ ꯑꯩꯈꯣꯏꯒꯤ ꯄꯦꯁꯦꯟꯒꯤ ꯁꯥꯏꯠꯇꯒꯤ ꯍꯥꯏꯅꯤꯡꯉꯥꯏ ꯂꯩꯇꯅ ꯊꯥꯒꯠꯆꯔꯤ꯫ ꯑꯋꯥ ꯑꯅꯥ ꯇꯥꯔꯛꯄ ꯃꯇꯝꯗ, ꯏꯒꯤ ꯃꯇꯦꯡ ꯂꯩꯇꯕ ꯃꯇꯝꯗ ꯏꯒꯤ ꯃꯇꯦꯡ ꯄꯥꯡꯕꯤꯕ ꯂꯥꯛꯄꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯑꯩꯈꯣꯏꯗ ꯄꯤꯕꯤꯔꯝꯒꯅꯤ ꯍꯥꯏꯕꯒꯤꯗꯃꯛꯇꯁꯨ ꯑꯩꯈꯣꯏꯅ ꯍꯟꯅ ꯍꯟꯅ ꯍꯥꯏꯅꯤꯡꯉꯥꯏ ꯂꯩꯇꯅ ꯊꯥꯒꯠꯆꯔꯤ ꯍꯥꯏꯅ꯫ ꯖꯥꯠ ꯖꯥꯠ ꯈꯥꯏꯗꯅ, ꯃꯩꯇꯩ ꯍꯥꯏꯕ, ꯄꯥꯉꯜ ꯍꯥꯏꯕ ꯑꯃꯠꯇ ꯂꯩꯇꯅ,